ꯄꯦꯅꯦꯂꯤꯁꯅ ꯉꯥꯡꯕ ꯃꯑꯣꯡꯗ ꯉꯥꯡꯕ ꯌꯥꯏ ꯑꯗꯨꯅ ꯃꯌꯥꯝꯅ ꯆꯃꯝꯅꯔꯤꯕ ꯀꯥ ꯑꯊꯧꯕꯒꯤꯗꯤ ꯃꯤꯅꯠ ꯈꯤꯇꯪ ꯄꯤ ꯑꯗꯨꯒ ꯃꯣꯏꯒꯤꯅ ꯃꯤꯅꯠ ꯃꯌꯥꯝ ꯄꯤ ꯑꯣꯕꯚꯤꯌꯁꯂꯤ ꯃꯣꯏ ꯁꯤꯜꯂꯗꯤ ꯃꯣꯏ ꯃꯇꯝ ꯄꯤꯒꯦ ꯌꯥꯏ ꯄꯤꯔꯣꯏ ꯍꯥꯏ ꯃꯣꯏ ꯈꯨꯁꯤꯅꯤꯀꯣ ꯑꯗꯨꯒ ꯉꯁꯥꯏꯒꯤ NGOꯁꯤ ꯅ꯭ꯌꯨ ꯌꯣꯔꯛꯇ ꯕꯦꯁ ꯇꯧꯕ NGOꯅꯤꯀꯣ ꯂꯩꯗꯅꯀꯣ ꯀꯨꯀꯤꯒꯤꯗꯤ ꯀꯗꯥꯏꯗ ꯀꯔꯤ ꯀꯃꯥꯏꯅ ꯇꯧꯔꯒꯗꯤ ꯍꯥꯏꯗꯤ ꯄ꯭ꯔꯣꯄꯦꯒꯦꯟꯗꯥ ꯁꯟꯗꯣꯛꯁꯤꯒꯦ ꯍꯥꯏꯗꯅ ꯃꯤ ꯐꯥꯔ ꯄꯩꯁꯥ ꯄꯤꯔꯒ ꯌꯥꯝ ꯇꯧꯕ ꯃꯌꯥꯝ ꯇꯧꯋꯤꯗꯅꯀോ ꯑꯦꯅꯤꯋꯦꯌꯔ ꯑꯦꯕ꯭ꯔꯤꯋꯦꯌꯔ ꯇꯧꯋꯤꯗꯅꯀꯣ ꯑꯗꯨꯃꯥꯏꯅ ꯇꯧꯕ ꯃꯇꯝꯗ ꯉꯁꯥꯏꯒꯤ NGOꯁꯤꯁꯨ ꯇꯥꯕꯅꯦꯕ ꯑꯗꯣ ꯉꯁꯥꯏꯒꯤ NGOꯁꯤꯡꯒ ꯇꯥꯟꯅꯔꯦ ꯍꯥꯏꯔꯒ ꯂꯦꯟꯗꯦꯟ ꯇꯧꯔꯒ ꯑꯦꯕ꯭ꯔꯤꯊꯤꯡ ꯍꯧꯖꯤꯛꯀꯥꯟꯗꯤ ꯄꯩꯁꯥꯅ ꯇꯧꯕ ꯉꯝꯗꯕ ꯂꯩꯇꯦ ꯅꯠꯇ꯭ꯔꯥ ꯄꯩꯁꯥ ꯄꯥꯏꯕꯩꯅꯤ ꯄꯩꯁꯥ ꯃꯌꯥꯝ ꯄꯥꯏꯕ ꯉꯝꯕꯩꯅꯤ ꯍꯧꯖꯤꯛꯃꯛ ꯏꯔꯥꯡ ꯂꯣꯏꯁꯤꯟ ꯉꯝꯗ꯭ꯔꯤꯁꯤ ꯁꯤ ꯃꯌꯥꯝ ꯂꯣꯏ ꯈꯪꯅꯔꯕ ꯉꯥꯛꯇꯅꯤ ꯀꯩꯅꯣ ꯀꯨꯀꯤꯒꯤꯗꯤ ꯄꯩꯁꯥ ꯃꯌꯥꯝ ꯂꯩꯗꯅꯀꯣ ꯑꯗꯨꯅ everything ꯃꯣꯏ ꯂꯩꯔꯒ ꯁꯤꯖꯤꯟꯅꯕꯅꯦ ꯍꯥꯏꯇꯥꯔꯦ ꯉꯁꯥꯏꯒꯤ NGOꯁꯤ ꯑꯗꯨꯅ ꯉꯁꯥꯏꯒꯤ NGOꯁꯤꯒ ꯃꯣꯏꯅ ꯇꯥꯏꯠ ꯑꯞ ꯇꯧꯔꯒ ꯃꯣꯏꯒꯤ ꯐꯦꯚꯔꯗ ꯉꯥꯡꯅꯅꯕ ꯁꯤꯟꯕ ꯏꯚꯦꯟꯠ ꯃꯈꯜ ꯑꯃꯅꯤ ꯑꯗꯨꯅꯅꯦ ꯃꯣꯏꯒꯤ ꯄꯦꯅꯦꯂꯤꯁꯀ ꯐꯝꯃꯤꯁꯤꯡ